ꯅꯨꯡꯁꯤꯕꯒꯤꯗꯃꯛꯅꯤ, ꯅꯨꯡꯁꯤꯕ ꯌꯥꯎꯗ꯭ꯔꯕ ꯑꯔꯦꯝꯕ ꯃꯄꯣꯛꯅꯤ꯫ ꯀꯥꯏꯅꯅꯤꯡꯗꯕꯅ ꯑꯩꯒꯤ ꯋꯥꯔꯦꯞꯅꯤ꯫ ꯅꯨꯄꯥ ꯃꯆꯥ ꯅꯨꯡꯁꯤ, ꯅꯨꯄꯥ ꯃꯆꯥꯁꯦ ꯆꯣꯡꯕ ꯇꯧꯔꯦ꯫ ꯑꯣ, ꯍꯥꯟꯅꯒꯤ ꯑꯍꯟꯁꯤꯡ ꯇꯧꯅꯔꯝꯃꯤ ꯑꯗꯨꯃꯥꯏꯅꯅꯦ꯫ ꯆꯥꯛ ꯍꯤꯟꯖꯥꯡ꯫ ꯑꯍꯟꯁꯤꯡꯒꯤꯅꯦ, ꯑꯍꯟꯁꯤꯡꯒꯤ ꯆꯥꯛ ꯇꯨ꯫ ꯇꯦꯁ ꯇꯧꯍꯜꯂꯣ꯫ ꯌꯥꯗꯦ, ꯌꯥꯗꯦ꯫ ꯁꯥꯎ ꯌꯥꯗꯦ, ꯁꯥꯎ ꯌꯥꯗꯦ꯫ ꯍꯨꯏ ꯃꯃꯝ ꯆꯥꯗꯣꯏ꯫ ꯈꯔꯗꯤ ꯁꯥꯎꯗꯣꯏꯅꯦ ꯃꯁꯤ꯫ ꯃꯃꯝ ꯆꯥꯗꯣꯏ ꯃꯤ꯫ ꯃꯃꯝ꯫ ꯁꯤꯒꯅ ꯃꯄꯥ ꯂꯩꯔꯦ, ꯁꯤꯒꯅ ꯃꯃꯥ ꯂꯩꯔꯦ꯫ ꯃꯃꯝ꯫ ꯀꯔꯤ ꯃꯃꯤꯡ ꯊꯣꯜꯂꯤꯒꯦ? ꯍꯥ? ꯋꯥꯡꯊꯣꯏ꯫ ꯋꯥꯡꯊꯣꯏ꯫ ꯑꯩꯁ ꯃꯩꯇꯩ ꯃꯃꯤꯡꯅꯤ꯫ ꯉꯁꯥꯏꯗꯤ ꯀꯞꯄꯝꯗꯦ ꯑꯗꯨꯒ꯫ ꯌꯦꯡꯉꯛꯏꯅꯦ꯫ ꯕꯣꯕꯣ꯫ ꯌꯥꯝ ꯐꯖꯔꯦ꯫ ꯕꯣꯕꯣꯅꯤꯅ ꯂꯣꯏꯊꯣꯛꯂꯣ, ꯕꯣꯕꯣ ꯄꯥꯝꯕꯤꯗꯣꯏꯅꯤꯀꯣ꯫ ꯕꯣꯕꯣꯗ ꯀꯞꯄꯩꯅꯦ, ꯌꯦꯡ ꯂꯩꯊꯣꯛꯈ꯭ꯔꯦꯅꯦ꯫ ꯑꯣ, ꯐꯦꯟ ꯊꯥꯔꯝꯗꯦ ꯉꯁꯥꯏꯗꯒꯤ꯫ ꯇꯥꯃꯣꯁꯅ ꯇꯧꯔꯣꯏꯗ꯭ꯔꯣ? ꯆꯥꯎꯝꯕꯅꯤ꯫ ꯈꯤꯇꯪ ꯄꯤꯖꯧ, ꯀꯩꯁꯨ ꯀꯥꯏꯗꯦꯗ꯫ ꯈꯤꯇꯪ ꯆꯥꯖꯁꯅꯨꯅꯦ꯫ ꯆꯥꯃꯣꯁꯇꯨꯗꯤ ꯃꯈꯨꯠꯅ ꯀꯩꯅꯣꯅꯤ ꯍꯥꯏꯗ꯫ ꯈꯨꯌꯥꯏꯗꯨꯒ ꯁꯨꯃꯥꯏꯅ ꯄꯥꯏ꯫ ꯅꯠꯇꯦ, ꯁꯦ ꯃꯌꯥꯏꯒꯤ, ꯃꯌꯥꯏꯒꯤ, ꯃꯌꯥꯏꯒꯤ꯫ ꯃꯌꯥꯏꯒꯤꯗꯣ꯫ ꯑꯗꯨ ꯊꯦꯡꯉꯣ꯫ ꯊꯦꯡꯉꯣ, ꯊꯦꯡꯉꯣ꯫ ꯑꯦ, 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 ꯃꯃꯝ, ꯃꯃꯝ ꯀꯨꯀꯨ꯫ ꯁꯦ ꯍꯟꯗꯛ ꯂꯨꯍꯣꯡꯕ ꯑꯣꯏꯗꯣꯏ ꯅꯠꯇ꯭ꯔꯣ? ꯃꯃꯝ ꯀꯨꯀꯨ꯫ ꯃꯃꯝ ꯀꯨꯀꯨ꯫ ꯃꯃꯝ, ꯃꯃꯝ ꯀꯨꯀꯨ꯫ ꯑꯁꯦ ꯃꯕꯣꯛꯅꯤ꯫ ꯃꯃꯝ꯫ ꯈꯣꯡꯕꯗ ꯅꯥꯏꯕ꯫ ꯄꯨꯂꯞ ꯄꯨꯟꯅ ꯁꯨꯃꯥꯏꯅ꯫ ꯑꯗꯨꯅꯦ ꯈꯤꯔ ꯍꯥꯟꯅ ꯇꯧꯅꯔꯤꯅꯦ꯫ ꯈꯤꯇꯪ ꯈꯤꯇꯪ ꯆꯪꯍꯜꯂꯨ, ꯆꯥꯍꯜꯂꯣ꯫ ꯈꯤꯇꯪ ꯊꯦꯡꯒꯠꯂꯨ, ꯃꯩꯗꯣ ꯈꯤꯇꯪ ꯊꯦꯡꯒꯠꯂꯨ꯫ ꯆꯥꯗꯤ ꯆꯥꯕ ꯃꯥꯜꯂꯦ꯫ ꯂꯦꯡꯉꯤ ꯃꯆꯤꯟꯗ꯫ ꯃꯆꯤꯟ ꯃꯊꯛꯇ ꯊꯦꯡꯂꯦ, ꯃꯔꯩꯗ ꯈꯤꯇꯪ ꯊꯦꯡꯍꯜꯂꯨ, ꯆꯥꯍꯜꯂꯨ ꯈꯤꯇꯪ꯫ ꯈꯤꯇꯪ ꯐꯪꯁꯅꯨ, ꯀꯩꯁꯨ ꯀꯥꯏꯗꯦ꯫ ꯈꯤꯇꯪ ꯅꯝꯁꯤꯟꯕꯤꯌꯨ ꯃꯆꯤꯟꯗ꯫ ꯏꯁꯤꯡꯗꯣ ꯆꯥꯃꯣꯁꯅ ꯅꯨꯡꯉꯥꯏꯒꯗ꯭ꯔꯥ? ꯁꯨꯃꯥꯏꯅ ꯈꯤꯇꯪ ꯏꯜꯂꯨ꯫ ॐ अमृतपिष्टमेव स्वाहा। ꯍꯥꯎ, ꯍꯥꯎꯔꯦꯍꯦ꯫ ꯍꯥꯎꯔꯦꯍꯦ꯫ ꯑꯇꯩ ꯀꯅꯥ ꯏꯟꯕꯤꯗꯣꯏꯅꯣ ꯏꯟꯕꯤꯔꯣ꯫ ꯑꯇꯩꯗꯤ ꯇꯥꯃꯣꯁꯨ ꯇꯧꯕꯤꯔꯣ꯫ ꯃꯄꯨꯕꯣꯛ ꯏꯟꯕꯤꯔꯣ꯫ ꯏꯟꯕꯤꯔꯣꯁꯦ꯫ ꯃꯄꯥꯁꯨ ꯏꯟꯗ꯭ꯔꯤ꯫ ꯃꯄꯨꯕꯣꯛ ꯇꯧꯕꯤꯔꯣ꯫ ꯃꯄꯥꯒꯤꯗ ꯅꯠꯇ꯭ꯔꯣ? ꯃꯄꯥꯅꯦ ꯅꯝꯕꯔ 1ꯗ ꯇꯧꯔꯤꯗꯣ꯫ ꯃꯃꯥꯅꯗꯤ ꯏꯟꯗ꯭ꯔꯤꯅꯦ꯫ ꯏꯟꯅꯗ꯭ꯔꯅꯦ ꯃꯃꯥꯅ? ꯏꯟꯒꯅꯤ, ꯃꯄꯥꯒꯤꯗꯤ ꯁ꯭ꯀꯨꯜꯅ ꯌꯥꯗꯕ꯫ ꯃꯃꯥꯁꯨ ꯏꯟꯒꯅꯤ꯫ ꯑꯇꯩꯗꯤ ꯇꯥꯃꯣꯁꯨ꯫ ꯑꯩ ꯁꯤ ꯁꯨ ꯆꯤꯡꯍꯜꯂꯣ꯫ ꯉꯥꯏꯈꯣꯔꯦ, ꯅꯪ ꯇꯧꯕꯤꯔꯣꯅꯦ꯫ ꯑꯩ ꯄꯨꯄꯨ ꯁꯣꯝꯗ, ꯅꯪ ꯎꯗꯦ꯫ ꯑꯩ ꯁꯣꯝꯗ ꯌꯦꯡꯒꯅꯤꯅꯦ꯫ ꯃꯃꯥꯏꯗ ꯈꯤꯇꯪ ꯂꯩꯊꯧ꯫ ꯄꯨꯄꯨꯔꯣꯟꯗ, ꯄꯨꯄꯨ꯫ ꯇꯣ, ꯇꯣ, ꯄꯨꯄꯨ꯫ ꯀꯦꯃꯦꯔꯥꯗ ꯈꯔ ꯂꯧ꯫ ꯎꯗꯦ, ꯌꯦꯡꯉꯦ, ꯌꯦꯡꯉꯦ, ꯌꯦꯡꯉꯦ꯫ ꯌꯦꯡꯉꯣ꯫ ꯃꯥ ꯄꯨꯔꯥ ꯈꯪꯉꯦꯅꯦ꯫ ꯏꯁꯤꯡ꯫ ꯏꯁꯤꯡ, ꯏꯁꯤꯡ꯫ ꯂꯧꯊꯣꯛ ꯁꯥꯎꯗꯣꯔꯤ ꯁꯪꯒꯣꯝ ꯈꯦꯔ꯫ ꯁꯪꯒꯣꯝ ꯈꯦꯔ ꯆꯥꯒꯦꯒ ꯍꯥꯏꯔꯤꯀꯣ꯫ ꯊꯛꯏꯅꯦ ꯏꯁꯤꯡ꯫ ꯏꯜꯂꯒ ꯍꯔꯥꯎꯔꯤꯅꯦ꯫ ꯅꯪꯗꯤ ꯔꯥꯍꯨꯜ, ꯆꯠꯂꯣ ꯅꯪ꯫ ꯌꯥꯔꯦ, ꯌꯥꯔꯦ꯫ ꯑꯩ ꯈꯪꯉꯦꯅ꯫ ꯈꯪꯉꯦꯅ꯫ ꯑꯩ ꯈꯪꯉꯦꯅ꯫ ꯀꯔꯤ? ꯀꯔꯤ ꯈꯪꯉꯤꯅꯣ? ꯅꯣꯏ ꯆꯥꯃꯣꯁ ꯂꯧꯊꯣꯛꯄ ꯌꯥꯔꯣꯏꯗꯨꯗꯤ ꯈꯪꯉꯕ? ꯃꯍꯥꯎ ꯈꯪꯉꯦ꯫ ꯃꯍꯥꯎ ꯈꯪꯉꯦ꯫ ꯈꯪꯉꯦ꯫ ꯑꯗꯣ ꯈꯪꯖꯧ ꯍꯥꯏꯁꯤꯅꯤ꯫ ꯑꯗꯣ ꯈꯪꯖꯧ ꯍꯥꯏꯁꯤꯅꯤ, ꯃꯃꯥ ꯁꯥꯕꯤ꯫ ꯁꯪꯒꯣꯝꯒꯤ ꯑꯗꯨꯝ ꯍꯧ ꯂꯩꯔꯣ꯫ ꯁꯦ꯫ ꯑꯗꯣ ꯆꯥꯔ ꯍꯔꯥꯎꯖꯔꯣꯁꯦ꯫ ꯆꯥꯃꯣꯁ ꯂꯧꯊꯣꯛꯄ ꯌꯥꯗꯕꯅꯦꯕ꯫ ꯇꯦꯡꯀꯣꯠ ꯑꯣꯏꯅ ꯊꯝ ꯇꯥꯕ꯫ ꯇꯦꯡꯀꯣꯠ ꯑꯣꯏꯅ, ꯇꯦꯡꯀꯣꯠ ꯑꯣꯏꯅ ꯍꯩꯖꯤꯟ ꯇꯥꯏꯌꯦꯕ ꯈꯥꯔꯨꯗꯣ꯫ ꯃꯍꯥꯎ ꯈꯪꯉꯦ ꯑꯗꯣ꯫ ꯃꯄꯨ ꯊꯥꯡꯒꯠꯂꯁꯤꯔ ꯑꯗꯨꯗꯤ? ꯑꯗꯣ ꯃꯆꯤꯟ ꯇꯩꯊꯣꯛꯄꯤꯔꯣ꯫ ꯑꯩꯈꯣꯏ ꯑꯉꯥꯡ ꯑꯍꯨꯝ ꯃꯔꯤꯁꯤꯗꯅꯦ, ꯃꯥꯏ ꯃꯄꯥꯁꯦ ꯇꯧꯋꯦ꯫ ꯇꯦꯡꯀꯣꯠ ꯑꯣꯏꯅ ꯑꯗꯨꯝ ꯊꯝꯃꯦꯅ, ꯂꯧꯊꯣꯛꯄꯒ ꯀꯞꯄꯦꯕ꯫ ꯑꯗꯨ ꯑꯗꯨꯝ ꯑꯣꯏꯅ ꯊꯝ ꯇꯥꯕ ꯁꯨꯃꯥꯏꯅ꯫ ꯏꯜꯂꯛꯇ꯭ꯔ ꯁꯥꯎꯔꯛꯄ꯭ꯔꯥ ꯌꯦꯡꯉꯨꯀꯣ꯫ ꯑꯌꯥ꯫ ꯍꯧꯖꯤꯛꯀꯤꯗꯨ ꯀꯥꯏ ꯆꯠꯈ꯭ꯔꯦ? ꯇꯧꯔꯦ, ꯇꯧꯔꯦ꯫ ꯍꯧꯖꯤꯛꯀꯤ ꯑꯍꯥꯎꯕꯗꯨ ꯀꯥꯏ ꯆꯠꯈ꯭ꯔꯦ ꯍꯥꯏꯕ ꯈꯪꯗꯦꯅꯦ꯫ ꯃꯔꯣꯟ ꯂꯣꯜꯂꯦ ꯍꯧꯖꯤꯛꯇ꯫ ꯑꯗꯨꯕꯨꯅꯤꯗ꯫ ꯐꯣꯇꯣ ꯅꯝꯃꯣ꯫ ꯄꯤꯖꯗ ꯌꯥꯔꯣꯏꯗ꯭ꯔꯣ? ꯑꯗꯩ ꯕꯦꯂꯨꯟꯗꯨꯒꯗꯤ ꯇꯧꯗ꯭ꯔꯕꯅꯤꯅ ꯕꯦꯂꯨꯟꯗꯨ ꯐꯣꯇꯣ ꯅꯝꯃꯣ ꯑꯗꯨꯗꯣ꯫ ꯑꯗꯨ ꯆꯦ, ꯆꯦꯒ ꯄꯨꯄꯨꯗ꯫ ꯆꯦ, ꯆꯦꯒ, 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 ꯆꯦꯒ꯫ ꯆꯦ, ꯑꯩꯁꯨ ꯑꯍꯥꯟꯕ ꯁꯨꯃꯥꯏꯅ ꯆꯣꯡꯕꯁꯤ ꯎꯔꯦ꯫ ꯃꯤꯒꯤ ꯌꯨꯇ꯭ꯌꯨꯕ ꯚꯤꯗꯤꯑꯣꯗ ꯎꯔꯦ꯫ ꯑꯩꯈꯣꯏꯁꯨ ꯀꯥꯏꯗ ꯆꯠꯇꯅ ꯎꯔꯦ꯫ ꯏꯃꯥ, ꯀꯩꯅꯣꯝꯃ ꯂꯥꯛꯑꯦꯅꯦ, ꯏꯃꯥ꯫ ꯃꯃꯣꯟ ꯆꯥꯅꯕ ꯂꯥꯛꯑꯦꯅꯦ꯫ ꯑꯩꯈꯣꯏꯁꯨ ꯒꯤꯐ ꯄꯤ ꯌꯥꯔꯦꯅ꯫ ꯁꯤꯁꯨ ꯄꯥꯏꯔꯣ꯫ ꯁꯨꯃꯥꯏꯅ ꯁꯨꯝ ꯄꯥꯏꯔꯣ꯫ ꯂꯣꯏꯗꯕꯩ꯫ ꯏꯁꯤꯡ ꯊꯛꯇꯕꯩ꯫ ꯀꯅꯥꯅꯣ, ꯀꯅꯥꯅꯣ? ꯑꯗꯨꯝ ꯊꯝꯕꯤꯌꯨ, ꯑꯗꯨꯝ ꯊꯝꯕꯤꯌꯨ꯫ ꯀꯅꯥꯅꯣ? ꯕꯤꯌꯔ ꯂꯣꯏꯁꯜꯂꯨ, ꯕꯤꯌꯔ꯫ ꯀꯩꯅꯣ, ꯑꯩꯈꯣꯏ, ꯍꯣꯏ, ꯍꯣꯏ꯫ ꯕꯤꯌꯔ ꯂꯣꯏꯁꯜꯂꯨ꯫ ꯀꯩꯅꯣ, ꯄꯥꯏ, ꯄꯥꯏ, ꯅꯪ ꯄꯥꯏ, ꯅꯪ ꯄꯣꯁ ꯇꯥꯅꯤ꯫ ꯀꯣꯌꯦꯠꯇꯣ ꯈꯤꯇꯪ ꯆꯤꯡꯉꯛꯀꯦ꯫ ꯑꯁ, ꯀꯣꯏꯁꯦ ꯌꯥꯝ ꯐꯖꯅꯤꯁꯦ꯫ ꯀꯥꯏꯗꯩꯅꯣ ꯁꯤ? ꯃꯅꯤꯄꯨꯔ꯫ ꯃꯪꯒꯥꯏ ꯃꯤ ꯃꯅꯤꯄꯨꯔꯗꯩ ꯑꯣꯔꯗꯔ ꯇꯧꯔꯤꯅꯤ꯫ ꯃꯥꯏ ꯃꯅꯤꯄꯨꯔ ꯗ꯭ꯔꯦꯁꯅꯤ ꯁꯦ꯫ ꯃꯅꯤꯄꯨꯔ ꯗ꯭ꯔꯦꯁꯁꯨ ꯂꯩꯔꯤꯅꯦ, ꯀꯃꯥꯏ ꯁꯦꯠꯂꯨ ꯌꯥꯗ ꯂꯩꯖꯕ ꯂꯥꯛꯄ꯫ ꯑꯣ꯫ ꯅꯍꯥꯟ ꯂꯥꯛꯀꯗꯧꯔꯦ꯫ ꯁꯦ, ꯑꯩꯈꯣꯏ ꯑꯃꯨꯛ ꯄꯝꯃꯒꯦ꯫ ꯁꯥꯎꯔꯦ, ꯁꯥꯎꯔꯦ꯫ ꯉꯁꯥꯏꯗꯣ ꯄꯤꯖꯗꯦ ꯍꯥꯏꯔ ꯈꯪꯗꯦꯅꯦ꯫ ꯌꯥꯔꯦ, ꯂꯣꯏꯁꯜꯂꯦ ꯑꯩꯗꯣ ꯁꯣꯝꯗ ꯃꯄꯥꯟꯗ꯫ ꯕꯤꯌꯔ ꯆꯠꯈ꯭ꯔꯕꯣ? ꯁꯣꯝꯗ ꯄꯣꯠ ꯆꯩ ꯊꯝꯕ ꯆꯠꯈꯤꯕ꯫ ꯑꯣ, ꯃꯥ ꯑꯃꯨꯛ ꯄꯝꯃ ꯐꯣꯇꯣ ꯀꯥꯞ ꯑꯃꯨꯛ ꯇꯧꯔꯦ꯫ ꯐꯔꯦ, ꯐꯔꯦ, ꯀꯩꯗꯧꯔꯦ? ꯑꯩꯈꯣꯏ ꯆꯣꯡꯕ ꯆꯤꯡꯕ ꯑꯁꯤ ꯐꯝꯃꯨꯔꯣ? ꯁꯤ ꯑꯩꯅ ꯎꯕ, ꯎꯅꯤ꯫ ꯑꯣ, ꯑꯣ, ꯄꯤꯁꯨꯝ ꯊꯥꯡꯒꯠꯂꯛꯏꯅꯦ꯫ ꯁꯤꯗ ꯎꯏꯅꯦ ꯃꯇꯨꯡ꯫ ꯕꯕꯥ, ꯁꯤ ꯅꯪ ꯑꯃꯨꯛ ꯌꯥꯝ ꯅꯨꯡꯉꯥꯏꯔꯦ꯫ ꯑꯩꯁꯨ ꯈꯜꯂꯤ, ꯑꯁꯤ ꯂꯥꯛꯑꯝꯃꯗꯤ ꯐꯅꯤ꯫ ꯃꯣꯏꯒꯤꯔꯣ? ꯉꯥꯏꯈꯣ꯫ ꯀꯩꯗꯧꯔꯦ, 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 ꯀꯩꯗꯧꯔꯦ? ꯀꯩꯒꯤ ꯁꯥꯎꯔꯤꯕ? ꯁꯪꯒꯣꯝ ꯈꯦꯔ ꯆꯥꯅꯤꯡꯉꯦ ꯍꯥꯏꯔꯣ? ꯅꯅꯦ? ꯁꯪꯒꯣꯝ ꯈꯦꯔ? ꯁꯪꯒꯣꯝ ꯈꯦꯔ ꯁꯨꯡ ꯆꯥꯊꯣꯛꯑꯒ꯫ ꯇꯨꯝꯅꯤꯡꯉꯦ, ꯇꯨꯝꯅꯤꯡꯉꯦ ꯑꯝꯇ ꯇꯨꯝꯍꯜꯂꯣ꯫ ꯅꯨꯡꯉꯥꯏꯔꯦ, ꯆꯣꯡꯕꯁꯦ ꯌꯦꯡꯕ꯫ ꯁꯪꯒꯣꯝ ꯈꯦꯔ ꯆꯥꯊꯣꯛꯂ ꯀꯞꯄꯤꯅꯦ꯫ ꯅꯤꯌꯣꯝꯒꯗꯤ ꯉꯁꯤꯇꯅꯦ ꯐꯖꯅ ꯎꯔꯤꯁꯦ ꯑꯩꯅ꯫ ꯑꯩꯅ ꯚꯤꯗꯤꯑꯣꯁꯦ ꯇꯧꯔꯦ꯫ ꯑꯉꯥꯡꯒꯤ ꯆꯣꯡꯕ ꯂꯥꯛꯑꯦ꯫ ꯑꯩ ꯑꯦꯛꯕꯔ ꯂꯥꯛꯑꯝꯃꯦꯅ꯫ ꯃꯃꯥ ꯀꯩꯅꯣꯁꯤ ꯃꯁꯥ ꯉꯝꯗꯦ ꯍꯥꯏꯕꯗꯣ꯫ ꯑꯁ, ꯑꯩꯅ ꯈ꯭ꯋꯥꯏꯗꯒꯤ ꯅꯣꯏꯔꯦ꯫ ꯁꯤꯅ ꯑꯩꯒ꯫ ꯑꯩꯅꯦ ꯉꯁꯤꯅꯦ ꯆꯒꯨꯝꯕ ꯑꯃꯗ ꯆꯠꯂꯨꯏꯌꯦꯕ꯫ ꯑꯗꯨꯗꯣ ꯃꯣꯏꯒꯤ ꯐꯦꯃꯤꯂꯤꯗꯨꯒ ꯑꯩꯈꯣꯏꯅꯦ ꯀꯩꯅꯣ ꯇꯧꯔꯤꯕ, ꯉꯥꯛꯇꯪꯒꯤ ꯐꯝꯃꯒ ꯐꯣꯇꯣ ꯅꯝꯃꯤꯅꯦꯕ꯫ ꯚꯤꯗꯤꯑꯣꯁꯨ ꯑꯣꯏꯈ꯭ꯔꯦ, ꯚꯤꯗꯤꯑꯣ ꯁꯦꯁꯟ꯫ ꯉꯁꯤ ꯆꯒꯨꯝꯕꯗ ꯃꯤ ꯃꯌꯥꯝ ꯑꯃ ꯇꯤꯟꯕ ꯍꯧꯔꯦ꯫ ꯁꯣꯟꯕ ꯍꯧꯔꯦ, ꯃꯉꯣꯟꯗ ꯁꯣꯝꯗꯒꯤ꯫ ꯁꯤꯒ ꯁꯣꯝꯗꯁꯨ ꯑꯅꯤꯈꯛ ꯐꯝꯃꯤ꯫ ꯁꯣꯝꯗ ꯁꯤꯅ ꯗꯦꯀꯣꯔꯦꯁꯟ, ꯆꯝꯅ ꯇꯧꯔꯤ ꯗꯦꯀꯣꯔꯦꯁꯟꯁꯦ꯫ ꯍꯧꯖꯤꯛ ꯀꯦꯛ ꯀꯛꯇꯣꯔ ꯃꯥꯜꯂꯦ꯫ ꯀꯛꯈ꯭ꯔꯕꯣ? ꯑꯣ꯫ ꯏꯗꯣꯝꯆꯥ ꯑꯝꯇ ꯎꯗ꯭ꯔꯦ ꯐꯝꯕ꯫ ꯑꯩꯈꯣꯏ ꯆꯥꯔꯅꯤ ꯍꯧꯖꯤꯛ꯫ ꯁꯤꯅ ꯆꯥꯕꯒꯤ ꯑꯦꯔꯦꯟꯖꯃꯦꯟ꯫ ꯑꯩꯈꯣꯏ ꯆꯥꯕ ꯐꯝꯃꯦ꯫ ꯁꯤ ꯃꯌꯥꯝ꯫ ꯁꯤ ꯑꯇꯩꯁꯨ ꯃꯤ ꯃꯌꯥꯝ ꯑꯃ ꯂꯥꯛꯑꯦ꯫ ꯑꯁꯣꯝꯗꯅ ꯁꯣꯝꯒꯤ ꯏꯕꯥꯏ꯫ ꯀꯦꯛ ꯆꯥꯅꯔꯤ꯫ ꯁꯣꯝꯗꯅ ꯚꯦꯖꯀꯤ, ꯁꯣꯝꯗꯅ ꯚꯦꯖ꯫ ꯁꯤꯅ ꯌꯨꯝꯕꯨꯗꯨꯅꯤ꯫ ꯑꯩ ꯌꯥꯝ ꯁꯥꯡꯅ ꯇꯧꯔꯔꯣꯏꯒꯦ꯫ ꯁꯤꯅꯤꯁꯦ ꯑꯟꯅꯄ꯭ꯔꯁꯟꯅ ꯆꯥꯛꯎꯝꯕ ꯍꯥꯏꯗꯣ, ꯑꯗꯨꯗꯣ ꯂꯣꯏꯔꯦ꯫ ꯑꯩꯈꯣꯏ ꯍꯧꯖꯤꯛ ꯑꯃꯨꯛ ꯊꯣꯛꯂꯦ꯫ ꯑꯩꯈꯣꯏ ꯆꯥꯕ ꯂꯣꯏꯔꯦ, ꯊꯣꯛꯂꯦ꯫ ꯁꯤ ꯑꯉꯥꯡꯁꯦ ꯌꯥꯝꯅ ꯅꯨꯡꯁꯤ꯫ ꯍꯦ, ꯒꯥꯔꯤ ꯂꯩ꯫